ꯉꯁꯤꯗꯤ ꯏꯃꯧ ꯅꯨꯄꯤꯅ ꯅꯍꯥꯟꯈꯩ ꯇꯧꯕꯅꯦ. ꯏꯃꯧ ꯅꯨꯄꯤꯗꯣ ꯃꯣꯏꯅ ꯆꯥꯛꯀꯧꯕꯒꯤ ꯊꯦꯡꯅ ꯊꯣꯛꯂꯛꯑꯕꯅꯤꯅ ꯍꯧꯖꯤꯛ ꯊꯣꯛꯂꯛꯄ ꯃꯇꯝꯁꯤ ꯆꯥꯛ ꯆꯔꯥ ꯑꯃ ꯆꯥꯁꯤ ꯆꯥꯛꯀꯧꯕ ꯆꯠꯈ꯭ꯔꯦ. ꯉꯔꯥꯡꯗꯒꯤ ꯆꯠꯈꯤꯕꯅꯤ. ꯏꯆꯥ ꯅꯨꯄꯥꯅ ꯑꯃꯨꯛ ꯃꯥꯏ ꯒꯥꯔꯤꯗꯣ ꯕꯦꯡꯒ꯭ꯂꯣꯔꯗ ꯊꯥꯈ꯭ꯔꯦ. ꯑꯗꯨꯅ ꯒꯥꯔꯤ ꯌꯥꯎꯗ꯭ꯔꯕꯅꯤꯅ ꯑꯩ ꯆꯠꯂꯔꯣꯏꯅ ꯆꯠꯁꯨ ꯆꯠꯀꯟꯗꯦ. ꯑꯗꯨ ꯆꯠꯁꯨ ꯆꯠꯇ꯭ꯔꯦ. ꯃꯥ ꯌꯨꯝꯗ ꯂꯩꯍꯧꯔꯦ. ꯑꯗꯨꯒ ꯑꯩꯁꯦ ꯏꯆꯥ ꯅꯨꯄꯥꯅ ꯆꯥꯗ ꯌꯥꯔꯣꯏ ꯍꯥꯏꯕꯒꯤ ꯇꯧꯔꯕꯅꯦ. ꯏꯃꯥ ꯏꯆꯥ ꯂꯩꯍꯧꯕꯅꯦ. ꯑꯗꯣ ꯃꯌꯥꯝꯅ ꯌꯦꯡꯕꯤꯅꯤꯡꯉꯁꯨ ꯌꯦꯡꯕꯤꯌꯨ, ꯌꯦꯡꯕꯤꯅꯤꯡꯗ꯭ꯔꯁꯨ ꯑꯩ ꯁꯨꯝ ꯍꯥꯏꯖꯔꯤꯁꯤꯅꯤ. ꯏꯃꯧ ꯅꯨꯄꯤ ꯌꯥꯎꯗꯕꯗꯤ ꯅꯨꯡꯗꯤ ꯅꯨꯡꯉꯥꯏꯇꯦ. ꯑꯗꯣ ꯏꯊꯟꯇ ꯆꯥꯔꯦ. ꯌꯦꯡꯕꯤꯔꯣꯀꯣ ꯆꯥꯕ ꯆꯤꯟꯗꯝꯃꯒꯦ. ꯑꯁꯤꯅ ꯉꯥꯅꯝ, ꯑꯁꯤꯅ ꯏꯔꯣꯝꯕ, ꯑꯁꯤꯅ ꯁꯧꯒ꯭ꯔꯤ ꯊꯣꯡꯕ, ꯑꯁꯤꯅ ꯉꯥ ꯑꯇꯥꯎꯕ, ꯑꯁꯤꯅ ꯀꯣꯟꯅꯅꯕ. ꯆꯤꯟꯗꯝꯃꯒꯦꯀꯣ. ꯃꯌꯥꯝ ꯆꯤꯟꯗꯝꯃꯒꯦ. ꯌꯦꯡꯕꯤꯔꯣ. ꯏꯃꯥ ꯆꯥꯕ ꯍꯧꯔꯦ. ꯏꯃꯧ ꯅꯨꯄꯤ ꯉꯥꯛꯇꯅ ꯍꯣꯠꯅꯕꯅꯤ. ꯃꯥꯅ ꯍꯣꯠꯅꯕꯗꯤ ꯀꯨꯏꯁꯨ ꯀꯨꯏꯗꯦ. ꯍꯥꯎꯁꯨ ꯍꯥꯎꯋꯤ. ꯑꯩꯅ ꯊꯣꯡꯉꯤꯁꯤꯗꯤ ꯏꯃꯥ ꯆꯥꯗ ꯌꯥꯔꯣꯏ ꯍꯥꯏꯕꯒꯤ ꯃꯥꯅ ꯍꯣꯠꯅꯕꯒꯤ ꯑꯗꯨꯝ ꯆꯥꯔꯕ ꯋꯥꯅꯤ. ꯍꯥꯎꯕꯨꯗꯤ ꯍꯥꯎꯋꯦ. ꯏꯃꯧ ꯅꯨꯄꯤ ꯌꯥꯎꯔ ꯆꯥꯕꯅ ꯍꯦꯟꯅ ꯍꯥꯎꯋꯦ. ꯈꯪꯗꯦꯗ. ꯇꯥꯏꯕꯪ ꯄꯥꯟꯕ ꯁꯦꯝꯕꯤꯔꯤꯕ ꯃꯄꯨꯅ ꯄꯨꯝꯅꯃꯛ ꯎꯕꯤꯔꯝꯒꯅꯤ. ꯃꯤꯉꯣꯟꯗꯁꯨ ꯀꯥꯏꯅꯤꯡꯗꯦ ꯂꯥꯟꯅꯤꯡꯗꯦ. ꯏꯆꯥꯁꯤꯡꯁꯨ ꯀꯥꯏꯍꯟꯅꯤꯡꯗꯦ. ꯑꯗꯨꯕꯨ ꯑꯩꯅ ꯐꯠꯇꯕ ꯇꯧꯔꯦ. ꯇꯥꯏꯕꯪ ꯁꯦꯝꯕ ꯃꯄꯨꯅ ꯁꯨꯝ ꯎꯕꯤꯔꯝꯒꯅꯤ. ꯑꯗꯨꯅ ꯇꯥꯏꯕꯪꯄꯥꯟꯁꯤꯗ ꯂꯩꯔꯤꯕ ꯃꯤꯑꯣꯏꯕ ꯖꯥꯇꯤ ꯈꯨꯗꯤꯡꯃꯛ ꯂꯣꯏꯅ ꯃꯥꯒꯤ ꯁꯦꯝꯕꯤꯕ ꯃꯄꯨ ꯂꯩꯕꯅꯤꯅ ꯃꯣꯏꯁꯨ ꯁꯨꯝ ꯇꯥꯏꯕꯪ ꯁꯦꯝꯕ ꯃꯄꯨꯕꯨ ꯃꯈꯥꯗ ꯑꯩꯈꯣই ꯂꯩꯖꯕꯅꯤꯅ ꯅꯤꯡꯁꯤꯡꯕ ꯇꯥꯕ. ꯅꯤꯡꯁꯤꯡ ꯀꯥꯎꯕ ꯌꯥꯕ ꯅꯠꯇꯦ. ꯑꯩꯅ ꯆꯥꯔꯤꯁꯦ ꯌꯦꯡꯕ ꯅꯨꯡꯉꯥꯏꯇ꯭ꯔꯁꯨ ꯁꯨꯝ ꯍꯥꯏꯔꯛꯑꯣ ꯏꯃꯥꯗꯣ ꯅꯨꯡꯉꯥꯏꯇꯦꯅ. ꯆꯥꯗꯤ ꯆꯥꯔꯦ. ꯃꯅꯝꯁꯤꯅꯤ. ꯍꯥꯎꯋꯦ. ꯏꯃꯧ ꯅꯨꯄꯤꯗꯨꯁꯨ ꯍꯦꯛꯇ ꯂꯩꯕꯒꯤ ꯐꯤꯕꯝꯗ ꯂꯩꯔꯝꯗꯧꯕ ꯍꯦꯛꯇ ꯅꯤꯡꯕ. ꯃꯣꯏꯅ ꯌꯨꯝꯗ ꯂꯩꯇꯕꯁꯦ ꯑꯩꯗꯤ ꯅꯨꯡꯉꯥꯏꯇꯦꯕꯀꯣ. ꯑꯃꯨꯛ ꯊꯣꯛꯂꯛꯄꯗ ꯑꯩ ꯌꯥꯝ ꯅꯨꯡꯉꯥꯏꯖꯩ. ꯑꯗꯨꯕꯨ ꯃꯥꯒꯤ ꯊꯕꯛ ꯂꯣꯏꯗ꯭ꯔꯤ ꯐꯥꯎꯗꯤ ꯁꯨꯝ ꯈꯔ ꯇꯥꯝꯅ ꯂꯩꯃꯤꯟꯅ ꯇꯥꯕꯅꯤ. ꯁꯨꯝꯃꯛꯇ ꯅꯤꯡꯁꯤꯡꯕ. ꯑꯗꯨꯕꯨ ꯇꯥꯏꯕꯪ ꯁꯦꯝꯕ ꯃꯄꯨꯁꯨ ꯁꯨꯝ ꯅꯤꯡꯁꯤꯡꯉꯤ. ꯑꯩ ꯌꯥꯝꯅ
ꯇꯥꯏꯕꯪꯁꯦ ꯃꯄꯨꯁꯦ ꯂꯩꯔꯝꯗ꯭ꯔꯗꯤ ꯑꯩꯈꯣꯏꯁꯦ ꯂꯩꯔꯝꯃꯣꯏ ꯈꯜꯂꯦ ꯑꯗꯨꯕꯨ ꯇꯥꯏꯕꯪ ꯁꯦꯝꯕ ꯃꯄꯨꯅ ꯊꯧꯖꯥꯟꯕꯤꯔꯛꯇꯅ ꯉꯁꯤ ꯑꯩꯅ ꯂꯩꯔꯤꯕ ꯆꯥꯔꯤꯕ ꯊꯛꯏꯕ ꯆꯠꯂꯤꯕꯁꯤꯡꯁꯦ ꯇꯥꯏꯕꯪ ꯃꯄꯨꯅ ꯁꯦꯝꯕꯤꯔꯝꯕꯒꯤ ꯇꯥꯏꯕꯪ ꯁꯦꯝꯕ ꯃꯄꯨ ꯂꯩꯔꯣꯏꯕ ꯃꯇꯝ ꯄꯨꯝꯅꯃꯛꯇꯁꯨ ꯃꯄꯨꯕꯨ ꯀꯥꯎꯗꯕ ꯉꯝꯕ ꯊꯧꯖꯥꯟꯕꯤꯌꯨ ꯅꯨꯡꯗꯤ ꯅꯨꯡꯉꯥꯏꯇꯦ ꯏꯊꯟꯗ ꯆꯥꯕꯁꯦ ꯅꯨꯡꯉꯥꯏꯇꯦ ꯃꯥ ꯂꯥꯛꯑꯒ ꯅꯤꯡꯊꯤꯖꯅ ꯆꯥꯖꯒꯦꯕꯨ ꯏꯆꯥ ꯅꯨꯄꯥꯁꯤꯅ ꯌꯥꯗꯦ ꯏꯃꯥ ꯆꯥꯎ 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 ꯍꯥꯏꯗꯨꯅ ꯆꯥꯔꯤꯅꯤ ꯁꯣꯏꯕꯨꯝ ꯏꯔꯣꯟꯕꯁꯤ ꯍꯥꯎꯋꯦ ꯌꯦꯡꯕꯤꯔꯕ ꯃꯌꯥꯝꯁꯤꯡꯅ ꯄꯦꯟꯗꯕ ꯅꯨꯡꯉꯥꯏꯇꯕꯗꯤ ꯏꯃꯥꯅꯗꯤ ꯈꯪꯗ꯭ꯔꯦ ꯅꯣꯏꯅ ꯁꯨꯝ ꯍꯥꯏꯕꯤꯔꯛꯑꯣ ꯑꯁꯣꯏꯕ ꯍꯥꯎꯔꯦ ꯍꯥꯎꯔꯦ 이런 생각이지 하려면 소금제 나가 신문에 가시 드신대 나는 지금 맞담 나더라 좀 하래 하 나는 자는 봐 nga khadi leitrabani na nga chawdai makup jantalaga soidala nganam semini asisu maha omdorami numatre다 이모 누비 야우더세 누티기 좀 잠미나라가 야우더시디 누마테
ꯁꯧꯒ꯭ꯔꯤ ꯊꯣꯡꯕꯅ ꯃꯔꯣꯜ ꯑꯃ ꯍꯥꯎꯔꯤꯕ ꯍꯥꯎꯈ꯭ꯔꯦ ꯑꯩꯁꯦ ꯁꯧꯒ꯭ꯔꯤꯁꯨ ꯌꯥꯝ ꯄꯥꯝꯖꯕ ꯆꯥꯕ ꯌꯥꯝꯅ ꯆꯥꯖꯅꯤꯡꯕ ꯉꯥ ꯊꯣꯡꯕꯁꯨ ꯆꯥꯏ ꯑꯗꯨꯏꯁꯨ ꯃꯍꯥꯎꯕꯨꯗꯤ ꯇꯣꯉꯥꯜꯂꯦ ꯑꯗꯨꯏꯁꯨ ꯏꯁꯥꯅ ꯄꯥꯝꯖꯕ ꯍꯥꯏꯕꯗꯣ ꯁꯧꯒ꯭ꯔꯤꯁꯦ ꯈꯔ ꯄꯥꯝꯖꯩ ꯉꯥ ꯊꯣꯡꯕꯁꯨ ꯆꯥꯏ ꯑꯗꯨꯏꯁꯨ ꯁꯧꯒ꯭ꯔꯤ ꯊꯣꯡꯕꯅ ꯍꯦꯟꯅ ꯄꯥꯝꯖꯕ ꯍꯥꯏꯇꯥꯔꯦ ꯍꯥꯎꯋꯦ ꯍꯌꯦꯡꯕꯨꯗꯤ ꯂꯥꯛꯑꯅꯤꯗ ꯏꯃꯧ ꯅꯨꯄꯤꯁꯨ Bye, ma'am.